ꯃꯍꯤ ꯐꯖꯅ ꯅꯝꯃꯕꯅꯦ ꯉꯁꯤꯗꯤ ꯄꯤꯈꯧꯕ ꯃꯨꯛꯕꯥꯡꯅ ꯃꯌꯥꯝ ꯄꯨꯟꯅ ꯀꯟꯅ ꯈꯔꯝꯖꯔꯤ ꯉꯁꯤꯗꯤ ꯕꯤꯞ ꯊꯣꯡꯕ ꯑꯣꯏꯅ ꯄꯨꯖꯔꯦ ꯕꯤꯞꯀꯤ ꯔꯤꯞꯁꯅꯦ ꯑꯗꯨꯒ ꯁꯤꯅ ꯀꯂꯦꯖꯥ ꯑꯗꯨꯒ ꯆꯝꯐꯨꯠ ꯂꯩꯔꯦ ꯁꯂꯥꯗ ꯂꯩꯔꯦ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯛꯑꯒꯦ ꯆꯝꯐꯨꯠꯁꯤꯗꯤ ꯆꯝꯐꯨꯠ ꯑꯁꯦꯡꯕꯅꯦ ꯃꯍꯤ ꯐꯖꯅ ꯅꯝꯃꯕꯅꯦ ꯉꯁꯤꯗꯤ ꯃꯩ ꯆꯠꯂꯦ ꯁꯤꯗꯤ ꯀꯂꯦꯖꯥꯅꯤ ꯁꯤꯗ ꯃꯍꯥꯎ ꯑꯃ ꯁꯤꯅ ꯈꯗꯥꯡ ꯆꯣꯛꯊꯕ ꯍꯥꯏꯕ ꯂꯩꯁꯤꯗꯤ
ꯁꯥꯕꯗꯤ ꯋꯥꯏꯔꯦ Masih ini sudah deh. Hậu hậu vậy, sai đi hoài. Nang cái nóng tàu sai thì hậu đó nè. Kukernya gampang banget padam. Sai 와도 떠오르긴 해.
ꯆꯥꯛꯇꯤ ꯈꯤꯇꯪ ꯂꯥꯎꯕꯁꯤ ꯃꯍꯤꯁꯤꯒ ꯆꯞ ꯆꯥꯅꯕ ꯁꯤ ꯑꯣꯏꯔꯗꯤ ꯆꯞ ꯆꯥꯔꯅꯤ ꯆꯥꯛꯁꯤꯀꯣ ꯃꯣꯔꯣꯛꯀꯥꯗ ꯌꯥꯔꯦ ꯄꯪ ꯄꯪ ꯁꯥꯔꯦ ꯁꯤ ꯃꯍꯤꯁꯦ ꯁꯨꯃꯥꯏꯅ ꯁꯤꯠ ꯅꯥꯟꯅ ꯇꯧꯊꯔꯦ ꯉꯁꯤꯒꯤ ꯚꯤꯗꯤꯑꯣꯁꯤꯗꯤ ꯒ꯭ꯌꯥꯟ ꯃꯦꯟ ꯑꯃꯐꯥꯎ ꯇꯥꯗ꯭ꯔꯦ ꯑꯗꯨꯗꯤ ꯆꯥꯕꯁꯨ ꯂꯣꯏꯔꯕꯅꯤꯅ ꯃꯊꯪ ꯂꯣꯏꯁꯤꯟꯅꯕ ꯇꯧꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ